ꯃꯟꯇ꯭ꯔꯤ ꯃꯆꯥ ꯑꯗꯨꯅ ꯄꯨꯔꯛꯄ ꯈꯨꯖꯤꯟ ꯑꯗꯨ ꯎꯠꯂꯒ ꯇꯦꯅꯋꯥ ꯅꯤꯡꯊꯧꯅ ꯈꯣꯟꯖꯦꯜ ꯍꯧꯅ ꯂꯥꯎꯔꯒ ꯑꯁꯨꯝꯅ ꯍꯪꯂꯛꯏ, "ꯑꯩꯒꯤ ꯄ꯭ꯔꯖꯥ ꯀꯅꯥꯅ ꯈꯨꯖꯤꯟ ꯑꯁꯤ ꯆꯐꯨ ꯁꯥꯕ ꯑꯃꯒꯤ ꯍꯩꯅꯧ ꯃꯈꯣꯡꯗ ꯊꯥꯗꯔꯨꯏ? ꯀꯅꯥ ꯀꯅꯥ ꯈꯨꯖꯤꯟ ꯑꯁꯤꯒꯤ ꯃꯔꯝ ꯈꯪꯏ? ꯌꯦꯡꯉꯨ, ꯃꯔꯨꯞ ꯅꯤꯡꯕ ꯃꯟꯇ꯭ꯔꯤ ꯃꯆꯥꯁꯤ ꯅꯨꯡꯁꯤꯗ꯭ꯔꯥ? ꯑꯩꯈꯣꯏ ꯃꯍꯥꯛꯀꯤ ꯃꯇꯦꯡ ꯄꯥꯡꯕꯤꯁꯤ꯫ ꯀꯅꯥꯒꯨꯝꯕꯅ ꯈꯪꯅ ꯈꯪꯅ ꯈꯨꯖꯤꯟ ꯑꯁꯤꯒꯤ ꯃꯔꯤ ꯃꯈꯣꯡ ꯇꯥꯛꯊꯣꯛꯇ꯭ꯔꯕꯗꯤ ꯃꯇꯤꯛ ꯆꯥꯕ ꯆꯩꯔꯥꯛ ꯐꯪꯒꯅꯤ, ꯅꯁꯥ ꯑꯉꯥꯡ ꯑꯣꯜꯍꯟꯒꯅꯤ꯫" ꯇꯦꯅꯋꯥ ꯅꯤꯡꯊꯧꯅ ꯂꯥꯎꯔꯛꯄ, ꯍꯪꯂꯛꯄ ꯑꯃꯗꯤ ꯈꯨꯖꯤꯟ ꯑꯗꯨ ꯌꯦꯡꯅꯔꯒ ꯇꯦꯅꯋꯥꯁꯤꯡ ꯑꯗꯨ ꯏꯉꯛ ꯉꯛꯅ ꯑꯃꯒ ꯑꯃꯒ ꯌꯦꯡꯅꯔꯒ ꯉꯔꯪ ꯉꯔꯪ ꯉꯪꯅꯔꯛꯂꯝꯃꯤ꯫ ꯀꯅꯥ ꯑꯃꯠꯇ ꯑꯁꯤꯅꯤ ꯑꯗꯨꯅꯤ ꯍꯥꯏꯕ ꯄꯥꯎꯈꯨꯝ ꯑꯃꯠꯇ ꯐꯪꯗ꯭ꯔꯕꯗꯨꯗ ꯃꯟꯇ꯭ꯔꯤ ꯃꯆꯥ ꯑꯗꯨ ꯃꯊ꯭ꯋꯥꯏ ꯋꯥꯔꯗꯨꯅ ꯇꯨꯃꯤꯟꯅ ꯇꯦꯅꯋꯥ ꯅꯤꯡꯊꯧ ꯑꯗꯨꯗ ꯌꯦꯡꯗꯨꯅ ꯂꯩꯈ꯭ꯔꯦ꯫ ꯃꯟꯇ꯭ꯔꯤ ꯃꯆꯥꯒꯤ ꯅꯤꯡꯕ ꯀꯥꯏꯕ ꯑꯋꯥꯕ ꯃꯥꯏꯊꯣꯡ ꯑꯗꯨ ꯌꯦꯡꯂꯒ ꯅꯤꯡꯊꯧ ꯑꯗꯨꯅ ꯑꯃꯨꯛꯀꯁꯨ ꯈꯣꯟꯖꯦꯜ ꯊꯥꯗꯨꯅ ꯃꯃꯤꯠ ꯂꯪꯊꯣꯛꯂꯒ ꯍꯟꯖꯤꯟ ꯍꯟꯖꯤꯟꯅ ꯂꯥꯎꯔꯛꯂꯝꯃꯤ, "ꯇꯥꯎ, ꯄ꯭ꯔꯖꯥ ꯄꯨꯝꯅꯃꯛ, ꯀꯅꯥꯒꯨꯝꯕ ꯈꯨꯖꯤꯟ ꯑꯁꯤꯒꯤ ꯃꯔꯤ ꯃꯈꯣꯡ ꯄꯨꯊꯣꯛꯄ ꯉꯝꯕꯗ ꯃꯣꯔꯣꯛ ꯄꯥꯝꯕꯤ 100, ꯕꯣꯔꯣꯏ ꯄꯥꯝꯕꯤ 100, ꯄꯨꯡꯗꯣꯟ ꯄꯥꯝꯕꯤ 100, ꯍꯩꯅꯧ ꯄꯥꯝꯕꯤ 100, 100 100 ꯄꯤꯒꯅꯤ꯫ ꯑꯗꯨꯒ ꯂꯨꯍꯣꯡꯗ꯭ꯔꯤꯕ ꯄꯥꯈꯪ ꯑꯣꯏꯔꯕꯗꯤ ꯑꯩꯒꯤ ꯏꯆꯥꯅꯨꯄꯤ ꯑꯇꯣꯝꯕꯤꯁꯤ ꯊꯥꯖꯗꯨꯅ ꯎꯃꯪꯒꯤ ꯃꯁꯨꯡ ꯑꯃꯒꯤ ꯅꯤꯡꯊꯧꯁꯨ ꯑꯣꯏꯍꯟꯒꯅꯤ꯫" ꯑꯁꯨꯝꯅ ꯃꯅꯥ ꯃꯊꯨꯝ ꯆꯥꯎꯅ ꯄꯤꯒꯅꯤ ꯍꯥꯏꯅ ꯂꯥꯎꯊꯣꯛꯂꯕ ꯐꯥꯎꯕꯗ ꯀꯅꯥ ꯑꯃꯠꯇꯅ ꯍꯣꯏ ꯃꯥꯏ ꯍꯥꯏꯔꯛꯇ꯭ꯔꯦ, ꯈꯨꯝꯂꯛꯇ꯭ꯔꯦ꯫ ꯀꯥꯏꯅꯊꯪꯗ ꯇꯦꯅꯋꯥꯒꯤ ꯁꯚꯥ ꯃꯔꯛ ꯑꯗꯨꯗ ꯌꯥꯎꯔꯤꯕ ꯍꯩꯀ꯭ꯔꯦꯡ ꯃꯁꯥ ꯑꯀꯪꯕꯗ ꯇꯣꯡꯕ, ꯃꯄꯣꯞ ꯀꯥꯏꯔꯕ, ꯅꯈꯥꯡ ꯇꯦꯛꯂꯞ ꯇꯧꯕ, ꯃꯆꯤꯟ ꯉꯥꯡꯖꯗ꯭ꯔꯤꯕ ꯇꯦꯅꯋꯥ ꯂꯝꯆꯥ ꯑꯃꯅ ꯇꯦꯍꯧ ꯇꯦꯍꯧ ꯅꯣꯛꯐꯦꯠ ꯇꯧ, ꯃꯃꯤꯠꯅ ꯅꯤꯡꯊꯧꯗ ꯌꯦꯡ, ꯑꯗꯨꯒ ꯋꯥꯈꯜ ꯑꯃꯗꯅ ꯃꯊꯃꯣꯏꯅ ꯅꯤꯡꯊꯧꯗꯨꯒꯤ ꯃꯆꯥꯅꯨꯄꯤ ꯑꯇꯣꯝꯕꯤ ꯑꯗꯨꯕꯨ ꯌꯦꯡ꯫ ꯃꯆꯥꯅꯨꯄꯤꯗꯨ ꯂꯧꯔꯕꯗꯤ ꯎꯂꯛꯀꯗꯧꯔꯤꯕ ꯑꯋꯨꯟꯄꯣꯠꯁꯤꯡ ꯑꯗꯨ ꯋꯥꯈꯜꯅ ꯑꯥ ꯌꯧꯅ ꯁꯥꯒꯠꯇꯨꯅ ꯍꯧꯅ ꯍꯥꯏꯔꯛꯂꯝꯃꯤ, "ꯏꯅꯤꯡꯊꯧ ꯏꯕꯨꯡꯉꯣ, ꯉꯁꯤ ꯃꯟꯇ꯭ꯔꯤ ꯃꯆꯥꯅ ꯄꯨꯔꯛꯂꯤꯕ ꯈꯨꯖꯤꯟ ꯑꯁꯤꯒꯤ ꯋꯥꯔꯤ ꯋꯥꯈꯣꯡ ꯂꯪꯂꯥ ꯂꯪꯖꯤꯟ ꯅꯅꯥꯏ ꯑꯩ ꯅꯠꯇꯅ ꯀꯅꯥꯁꯨ ꯈꯪꯂꯣꯏ꯫ ꯑꯩꯁꯦ ꯈ꯭ꯋꯥꯏꯗꯒꯤ ꯑꯈꯪꯕ ꯑꯈꯪꯅꯤ꯫ ꯑꯩ ꯈꯪꯉꯤ, ꯑꯩ ꯈꯪꯉꯤ꯫ ꯑꯩꯁꯦ ꯑꯈꯪꯅꯤ, ꯑꯈꯪ꯫" ꯃꯄꯣꯞ ꯀꯥꯏꯕ ꯇꯦꯅꯋꯥ ꯑꯗꯨꯒꯤ ꯋꯥꯗꯨ ꯇꯥꯕꯗ ꯃꯟꯇ꯭ꯔꯤ ꯃꯆꯥꯗꯨ ꯃꯊ꯭ꯋꯥꯏ ꯅꯨꯡꯉꯥꯏꯖꯔꯦ꯫ ꯑꯁꯣꯝꯗ ꯀꯣꯅꯨꯡꯗ ꯂꯩꯍꯧꯔꯤꯕ ꯃꯇꯥꯎꯒꯤ ꯄꯨꯟꯁꯤ ꯀꯟꯕ ꯉꯝꯖꯔꯒꯅꯤ ꯈꯟꯕꯗ ꯃꯊ꯭ꯋꯥꯏ ꯅꯨꯡꯉꯥꯏꯖꯔꯦ꯫ ꯃꯗꯨꯗꯒꯤꯗꯤ ꯇꯦꯅꯋꯥ ꯅꯤꯡꯊꯧꯅ ꯃꯄꯣꯞ ꯀꯥꯏꯔꯕ ꯇꯦꯅꯋꯥ ꯑꯗꯨꯗ ꯑꯁꯨꯝꯅ ꯍꯥꯏꯔꯛꯂꯝꯃꯤ, "ꯌꯦꯡꯉꯨ, ꯃꯍꯥꯛꯀꯤ ꯃꯔꯨꯞꯀꯤ ꯊꯋꯥꯏꯒꯤꯗꯃꯛꯇꯅꯤ ꯈꯟꯗꯨꯅ ꯂꯥꯛꯆꯔꯤꯕ